ꯉꯁꯤꯗꯤ ꯃꯌꯥꯝ ꯑꯩꯈꯣꯏ ꯗꯔꯁꯟ ꯍꯣꯏꯗ ꯆꯠꯂꯅꯤ, ꯑꯗꯨꯒ ꯄ꯭ꯔꯤꯗꯤꯛꯁꯟ ꯑꯃ ꯁꯦꯠ ꯇꯧꯗꯣꯏꯅꯦ, ꯍꯥꯏꯗꯤ ꯁꯤꯜ ꯇꯧꯁꯜꯂ ꯊꯝꯗꯣꯏꯅꯦ, ꯕꯣꯛꯁ ꯃꯅꯨꯡꯗ ꯀꯩꯗ ꯍꯥꯞꯆꯤꯟꯗꯣꯏꯅꯦ꯫ ꯑꯗꯨ ꯉꯁꯥꯏꯒꯤ ꯄ꯭ꯔꯤꯗꯤꯛꯁꯟꯁꯦ ꯍꯟꯗꯛ ꯏꯀꯨꯏ ꯀꯨꯏꯗꯅ ꯑꯃꯨꯛ ꯌꯨꯇ꯭ꯌꯨꯕ ꯂꯥꯏꯚ ꯑꯃ ꯇꯧꯔꯛꯀꯅꯤ꯫ ꯅꯍꯥꯟ ꯑꯃꯗꯤ ꯇꯧꯈ꯭ꯔꯦ, ꯑꯗꯨꯒ ꯑꯅꯤꯁꯨꯕ ꯌꯨꯇ꯭ꯌꯨꯕ ꯂꯥꯏꯚ ꯇꯧꯔꯛꯀꯅꯤ꯫ ꯑꯗ ꯈꯜꯂꯛꯀꯗꯕ ꯀꯩꯗꯣ ꯑꯗꯨꯒꯤ ꯄ꯭ꯔꯤꯗꯤꯛꯁꯟꯗꯣ ꯁꯦꯠ ꯇꯧꯁꯤꯟꯗꯣꯏꯅꯦ꯫ ꯑꯗꯨ ꯀꯃꯥꯏꯅ ꯁꯦꯠ ꯇꯧꯕꯅꯣ, ꯀꯩꯅꯣ ꯍꯥꯞꯆꯤꯟꯗꯣꯏꯁꯦ ꯈꯣꯠꯆꯤꯟꯗꯣꯏꯁꯦ ꯑꯗꯣ ꯑꯗꯨꯗꯤ ꯃꯌꯥꯝꯅ ꯑꯗꯨꯒꯤ ꯕ꯭ꯂꯣꯛ ꯑꯣꯏꯗꯣꯏꯅꯦ ꯉꯁꯤꯁꯦ꯫ ꯑꯗꯨꯗꯤ ꯑꯩ ꯗꯔꯁꯟ ꯍꯣꯏ ꯆꯠꯂꯒꯦ꯫ ꯍꯧꯖꯤꯛꯀꯤ ꯕ꯭ꯂꯣꯛꯁꯦ ꯉꯁꯤꯗꯤ ꯄ꯭ꯔꯤꯗꯤꯛꯁꯟꯗꯨꯒꯤ ꯑꯣꯏꯗꯣꯏꯅꯦ꯫ ꯑꯗꯨꯗꯤ ꯑꯩ ꯏꯊꯟꯗꯅ ꯅꯠꯇꯦ, ꯑꯩꯈꯣꯏ ꯄꯨꯂꯞ ꯇꯧꯃꯤꯟꯅꯔꯁꯦ꯫ ꯑꯗꯨꯗꯤ ꯕ꯭ꯂꯣꯛꯁꯦ ꯃꯌꯥꯝ ꯌꯦꯡꯉꯣ꯫ ꯑꯗꯨꯗꯤ ꯉꯁꯤꯒꯤꯗꯤ ꯑꯩ ꯍꯧꯖꯤꯛ ꯆꯠꯂꯒ ꯍꯧꯅꯕ ꯇꯧꯔꯒꯦ꯫ ꯑꯗꯨꯗꯤ ꯆꯠꯂꯨꯔꯒꯦ꯫ ꯁ꯭ꯇꯥꯔꯠ꯫ ꯃꯔꯛ ꯃꯔꯛ ꯊꯣꯛꯄꯗꯣ꯫ ꯑꯗꯨꯅ ꯄꯔꯐꯣꯔꯃꯦꯟꯁꯁꯦ ꯐꯖꯔꯣꯏ꯫ ꯃꯣꯏ ꯁꯤ ꯂꯩꯕꯅꯤ ꯃꯣꯏ ꯃꯌꯥꯝꯁꯦ꯫ ꯚꯥꯏ, ꯁꯛꯇꯤ ꯌꯥꯝ ꯊꯤꯔꯦ ꯑꯩꯁꯦ꯫ ꯈꯔ ꯀꯦꯕꯤꯌꯨ ꯍꯥꯏꯕ꯭ꯔꯣ? ꯀꯦꯕꯤꯒꯦꯔꯥ? ꯑꯗꯨ ꯃꯥ ꯃꯦꯀꯞ ꯇꯧꯕ ꯆꯠꯈ꯭ꯔꯦ꯫ ꯃꯑꯣꯡ ꯈꯔ ꯃꯥꯜꯍꯟꯁꯦ, ꯃꯤ ꯃꯑꯣꯡ ꯃꯥꯜꯍꯟꯁꯦ꯫ ꯄ꯭ꯔꯣꯐꯦꯁꯅꯦꯜ ꯃꯥꯜꯍꯟꯁꯦꯕ꯫ ꯍꯣꯏ, ꯍꯣꯏ, ꯑꯇꯩ ꯌꯥꯎꯅꯤꯡꯗꯦ꯫ ꯍꯣꯏ, ꯍꯣꯏ, ꯌꯥꯎꯅꯤꯡꯗꯦ꯫ ꯃꯦꯀꯞ ꯇꯧꯔꯤꯅꯦꯕ꯫ ꯍꯧꯖꯤꯛ ꯌꯨꯇ꯭ꯌꯨꯕꯇ ꯊꯣꯛꯇꯕꯒꯤ ꯃꯦꯀꯞ ꯇꯧꯔꯤꯅꯦ, ꯑꯩꯗꯤ ꯇꯧꯗꯦ꯫ ꯑꯗꯣ ꯃꯥꯁꯦ ꯀꯩ ꯍꯥꯏꯇꯥꯔꯦ, ꯌꯥꯝ ꯐꯖꯅꯤꯡꯕ ꯍꯥꯏꯇꯥꯔꯦ, ꯑꯗꯨꯒꯤ ꯃꯦꯀꯞ ꯇꯧꯔꯤꯅꯦ꯫ ꯈꯔ ꯀꯦꯖꯅꯤꯡꯕ ꯍꯥꯏꯇꯥꯔꯦ꯫ ꯑꯁ, ꯑꯩ ꯅꯍꯥꯟꯒꯤ ꯕ꯭ꯂꯨꯒꯤ ꯐꯤꯜꯇꯔ ꯍꯥꯞꯆꯜꯂ ꯑꯗꯨꯝ ꯇꯥꯔ ꯄꯣꯠꯇꯨꯗ꯫ ꯑꯣꯀꯦ, ꯍꯧꯖꯤꯛ ꯑꯩ ꯗꯔꯁꯟ ꯍꯣꯏꯗ ꯂꯩꯔꯦ꯫ ꯑꯗꯨꯒ ꯉꯁꯥꯏ ꯑꯩꯅ ꯍꯥꯏꯁꯦ, ꯉꯁꯤꯁꯦ ꯄ꯭ꯔꯤꯗꯤꯛꯁꯟ ꯑꯃ ꯁꯦꯠ ꯇꯧ ꯂꯥꯛꯄꯅꯦ꯫ ꯄ꯭ꯔꯤꯗꯤꯛꯁꯟꯗꯣ ꯁꯤꯗ ꯍꯥꯞꯇꯣꯏꯅꯦ꯫ ꯁꯤꯒꯤ ꯕꯣꯛꯁ ꯃꯅꯨꯡꯁꯤꯗ ꯍꯥꯞꯆꯤꯟꯗꯣꯏꯅꯤ꯫ ꯁꯤꯒꯤ ꯏꯟꯚꯦꯂꯞꯁꯦ ꯁꯤꯗ ꯍꯥꯞꯄꯅꯤ, ꯑꯗꯨꯒ ꯁꯤ ꯕꯣꯛꯁ ꯃꯅꯨꯡꯁꯤꯗ ꯍꯥꯞꯇꯣꯏꯅꯤ꯫ ꯑꯗꯣ ꯁꯤꯒꯤ ꯄ꯭ꯔꯤꯗꯤꯛꯁꯟꯁꯦ ꯂꯥꯏꯚꯇ ꯇꯧꯔꯛꯇꯣꯏꯅꯤ꯫ ꯁꯤꯒꯤ ꯌꯨꯇ꯭ꯌꯨꯕ ꯂꯥꯏꯚꯅꯦ꯫ ꯑꯗꯣ ꯁꯤꯒꯤ ꯌꯨꯇ꯭ꯌꯨꯕ ꯂꯥꯏꯚꯁꯦ ꯉꯁꯤꯗꯤ ꯅꯠꯇ꯭ꯔꯦ, ꯑꯗꯨꯒ ꯇꯥꯏꯃꯤꯡꯗꯤ ꯑꯩꯈꯣꯏ ꯐꯤꯛꯁ ꯇꯧꯔꯔꯣꯏ, ꯍꯥꯏꯗꯤ ꯍꯌꯦꯡ ꯇꯧꯔꯛꯀꯅꯤ, ꯍꯪꯆꯤꯠ ꯇꯧꯔꯛꯀꯅꯤ꯫ ꯑꯗꯣ ꯍꯟꯗꯛ ꯏꯀꯨꯏ ꯀꯨꯏꯗꯅ ꯇꯧꯔꯛꯇꯣꯏꯅꯦ ꯉꯁꯥꯏꯒꯤ ꯌꯨꯇ꯭ꯌꯨꯕ ꯂꯥꯏꯚꯁꯦ꯫ ꯑꯗꯣ ꯅꯣꯏꯅ ꯈꯟꯗꯣꯏꯅꯦꯕ꯫ ꯑꯗꯨꯒ ꯑꯍꯥꯟꯕ ꯑꯣꯏꯅꯀꯣ, ꯑꯩꯈꯣꯏꯒꯤ ꯉꯁꯥꯏꯒꯤ ꯄ꯭ꯔꯤꯗꯤꯛꯁꯟꯁꯦ ꯑꯩꯅꯁꯨ ꯁꯦꯠ ꯇꯧꯔꯔꯣꯏ꯫ ꯑꯩꯅꯁꯨ ꯁꯦꯠ ꯇꯧꯔꯔꯣꯏ꯫ ꯑꯩꯈꯣꯏ ꯀꯅꯥꯝꯇꯅ ꯇꯧꯔꯔꯣꯏ꯫ ꯍꯥꯏꯗꯤ ꯔꯦꯟꯗꯝ ꯄꯤꯄꯜꯅ ꯄ꯭ꯔꯤꯗꯤꯛꯁꯟꯁꯦ ꯏꯍꯜꯂꯅꯤ, ꯑꯗꯨꯒ ꯑꯩꯈꯣꯏ ꯌꯦꯡꯉꯔꯣꯏ꯫ ꯑꯗꯨꯒ ꯑꯩꯈꯣꯏꯅ ꯍꯥꯞꯆꯤꯟꯗꯣꯏꯅꯦꯕ ꯁꯤꯁꯦ꯫ ꯍꯥꯏꯗꯤ ꯁꯤꯗ ꯍꯥꯞꯆꯤꯜꯂꯅꯤ, ꯑꯗꯨꯒ ꯁꯤꯁꯦ ꯑꯃꯨꯛ ꯁꯤꯗ ꯍꯥꯞꯆꯤꯜꯂꯅꯤ, ꯑꯗꯨꯒ ꯁꯤꯜ ꯇꯧꯁꯟꯗꯣꯏꯅꯤ, ꯑꯗꯨꯒ ꯌꯦꯠꯁꯜꯂꯅꯤ, ꯑꯗꯨꯒ ꯀꯩ ꯍꯥꯏꯇꯥꯔꯦ, ꯅꯨꯃꯤꯠꯇꯨꯗ ꯅꯣꯏꯅ ꯈꯟꯗꯣꯏꯅꯤ, ꯅꯣꯏꯅ ꯍꯥꯏꯗꯣꯏꯅꯤ꯫ ꯉꯁꯥꯏꯁꯦ ꯑꯦꯅꯤ ꯋꯥꯔꯗ ꯑꯣꯏꯗꯣꯏꯕ? ꯍꯣꯏ, ꯍꯣꯏ꯫ ꯁꯄꯣꯁ ꯑꯩꯈꯣꯏꯅ ꯐ꯭ꯂꯥꯋꯔ ꯑꯃꯒꯤ ꯃꯃꯤꯡ ꯄꯤꯔꯛꯑꯣ ꯍꯥꯏꯔꯣ, ꯅꯠꯇ꯭ꯔꯒ ꯑꯗꯨꯒꯤ ꯅꯨꯃꯤꯠꯇꯨꯗ ꯍꯥꯏꯗꯣꯏꯅꯦꯕ? ꯍꯣꯏ, ꯅꯨꯃꯤꯠꯇꯨꯗ ꯍꯥꯏꯗꯣꯏꯅꯦꯕ꯫ ꯍꯣꯏ꯫ ꯑꯗꯨꯒ ꯅꯨꯃꯤꯠꯇꯨꯗ ꯀꯃꯦꯟꯇ ꯈ꯭ꯋꯥꯏꯗꯒꯤ ꯐꯥꯔꯁꯇ ꯂꯥꯛꯄꯗꯣ, ꯍꯥꯏꯗꯤ ꯑꯩꯈꯣꯏ ꯁꯄꯣꯁ ꯐ꯭ꯂꯥꯋꯔ ꯍꯥꯏꯔꯁꯤꯅ, ꯐ꯭ꯂꯥꯋꯔ ꯑꯃ ꯍꯥꯏꯔꯛꯑꯣ ꯍꯥꯏꯔ ꯀꯥꯟꯗ ꯀꯃꯦꯟꯇ ꯂꯥꯛꯀꯅꯤꯅ꯫ ꯀꯃꯦꯟꯇ ꯗꯥꯂꯤꯌꯥ, ꯂꯣꯇꯁ ꯀꯩꯀꯥ ꯂꯥꯛꯀꯅꯤ꯫ ꯑꯗꯣ ꯈ꯭ꯋꯥꯏ ꯐꯥꯔꯁꯇ ꯊꯣꯛꯂꯛꯄ ꯀꯃꯦꯟꯇꯣ ꯑꯗꯨꯗꯣ ꯂꯧꯗꯣꯏꯅꯤ꯫ ꯑꯗꯨꯗꯣ, ꯑꯗꯨꯒ ꯄꯣꯠꯁꯦ ꯐ꯭ꯂꯥꯋꯔ ꯈꯛꯀꯤ ꯅꯠꯇꯦ, ꯑꯅꯤ ꯇꯧꯗꯣꯏꯅꯦꯕꯀꯣ꯫ ꯑꯗꯨꯅ ꯁꯤꯅꯦ ꯍꯥꯏꯇꯥꯔꯦ ꯉꯁꯥꯏꯒꯤ ꯔꯨꯜꯁ ꯑꯦꯟ ꯔꯤꯒꯨꯂꯦꯁꯟꯁꯦ꯫ ꯑꯗꯨꯗꯤ ꯑꯩꯈꯣꯏ ꯍꯧꯖꯤꯛ ꯁ꯭ꯇ꯭ꯔꯤꯠꯇ ꯊꯣꯛꯅꯕ ꯇꯧꯔꯒꯦ, ꯑꯗꯨꯒ ꯃꯤꯉꯣꯟꯗ ꯏꯍꯜꯂꯛꯑꯒꯦ꯫ ꯉꯁꯤꯁꯦ ꯕꯟꯁꯨ ꯕꯟꯅꯦ, ꯑꯩꯈꯣꯏꯒꯤ ꯃꯣꯗꯤꯖꯤ ꯂꯥꯛꯀꯅꯤ ꯍꯥꯏ꯫ ꯑꯗꯨꯅ ꯑꯩꯈꯣꯏ ꯁꯤꯗ ꯏꯍꯟꯗꯣꯏꯅꯦ, ꯑꯗꯨꯒ ꯁꯦꯇꯥꯔ ꯈꯨꯝꯖꯔꯛꯑꯅꯤ꯫ ꯑꯗꯨꯗꯤ ꯑꯩꯈꯣꯏꯅꯤ ꯍꯧꯖꯤꯛ ꯁ꯭ꯇ꯭ꯔꯤꯠꯇ ꯀꯥꯞꯊꯣꯛꯑꯒꯦ, ꯑꯗꯨꯒ ꯃꯤ ꯃꯌꯥꯝꯗ ꯍꯧꯖꯤꯛꯀꯤ ꯀꯩꯅꯣꯗꯣ ꯏꯍꯜꯂꯁꯦ, ꯌꯥꯏꯅ? ꯌꯥꯏ꯫ ꯑꯣꯀꯦ, ꯑꯗꯨꯗꯤ ꯅꯪ ꯀꯦꯃꯦꯔꯥꯃꯦꯟ, ꯉꯥꯏꯈꯣ, ꯅꯪ ꯀꯦꯃꯦꯔꯥꯃꯦꯟ ꯑꯣꯏꯒꯦꯔꯥ, ꯑꯩ ꯀꯦꯃꯦꯔꯥꯃꯦꯟ ꯑꯣꯏꯒꯦꯔꯥ, ꯏꯍꯟꯕꯒꯤꯁꯦ? ꯏꯍꯟꯕꯩꯁꯦ? ꯉꯥꯏꯈꯣ꯫ ꯉꯥꯏꯈꯣ꯫ ꯁꯥ ꯑꯝꯇꯪ ꯈꯜꯂꯣꯕ꯫ ꯉꯥꯏꯈꯣ, ꯁꯥ ꯈꯟꯁꯤꯔꯥ? ꯍꯣꯏ, ꯁꯥ ꯇꯧꯔꯣ꯫ ꯁꯥ꯫ Animal, flower. Animal. Okay, animal. ꯑꯩꯉꯣꯟꯗ ꯍꯥꯏꯗꯣꯛꯄꯗꯤ ꯌꯥꯗꯦꯀꯣ꯫ ꯋꯥꯈꯜꯗꯅꯦ, ꯁꯥ ꯑꯃ ꯈꯜꯂꯣ꯫ ꯈꯜꯂꯕ? ꯑꯗꯣ ꯁꯤꯗ ꯏꯗꯣꯏꯅꯦꯕ꯫ ꯃꯦꯖꯤꯛ ꯇꯧꯗꯣꯏ ꯃꯥꯜꯂꯝꯃꯅꯤ ꯅꯪꯒꯤꯗꯣ꯫ ꯃꯦꯖꯤꯛ ꯇꯧꯗꯣꯏ ꯅꯠꯇꯦꯀꯣ꯫ ꯍꯥꯟꯅ ꯍꯥꯏꯍꯧꯒꯦ꯫ ꯃꯦꯖꯤꯛ ꯇꯧꯕꯩ ꯅꯠꯇꯦꯕ, ꯌꯨꯇ꯭ꯌꯨꯕꯇ ꯀꯩꯝ ꯊꯥꯒꯠꯄꯩ ꯑꯩꯈꯣꯏ ꯁꯔꯚꯦ ꯑꯃꯈꯛꯀꯤꯅꯦ, ꯈꯪꯕ꯭ꯔꯥ? ꯌꯥꯏ, ꯇꯣꯛꯑꯣ꯫ ꯀꯨꯏꯔꯣꯏ, ꯀꯨꯏꯔꯣꯏ, ꯀꯩꯝꯇ ꯍꯥꯏ꯫ ꯅꯠꯇꯦ, ꯁꯤꯁꯦ ꯇꯧ꯫ ꯃꯦꯖꯤꯛ ꯑꯗꯣ ꯅꯪ ꯏꯗꯣꯏꯅꯦꯕ꯫ ꯏꯔꯒ ꯑꯗꯨꯝ ꯀꯣꯟꯅ ꯌꯦꯡꯁꯦꯕ, ꯀꯣꯟꯅ ꯌꯦꯡꯗꯣꯏꯅꯦꯕ꯫ ꯍꯧꯖꯤꯛ ꯃꯦꯖꯤꯛꯇꯣ ꯀꯣꯟꯅ ꯇꯧꯔꯛꯀꯦꯕ꯫ ꯁꯤꯗ ꯃꯊꯛ ꯋꯥꯏꯁꯤ ꯏꯔꯣꯕꯀꯣ, ꯑꯩ ꯎꯍꯟꯕ ꯌꯥꯗꯦꯀꯣ꯫ ꯁꯥ ꯃꯤꯡꯅꯤꯀꯣ ꯏꯗꯣꯏꯁꯦ, ꯑꯦꯅꯤ ꯑꯦꯅꯤꯃꯦꯜ ꯏꯔꯦꯗꯅ, ꯑꯗꯨꯒ ꯎꯠꯇꯤ ꯎꯠꯂꯛꯄ ꯌꯥꯗꯦꯕ ꯑꯩꯈꯣꯏꯗꯀꯣ, ꯁꯤꯗꯁꯨ ꯎꯠꯄ ꯌꯥꯗꯦ, ꯁꯤꯗꯁꯨ꯫ ꯑꯗꯨꯒ ꯑꯗꯨ ꯏꯕ ꯍꯥꯏꯁꯤ ꯑꯗꯨꯝ ꯏꯍꯜꯂꯗꯣꯏꯔꯣ? ꯍꯣꯏ, ꯑꯗꯨ ꯏꯍꯜꯂꯣ, ꯑꯗꯨ ꯅꯪ ꯌꯦꯡꯗꯕꯤ ꯑꯗꯨꯝ ꯂꯧꯔꯣ꯫ ꯑꯣꯀꯦ꯫ ꯏꯔꯅꯤ, ꯑꯗꯨꯒ ꯅꯪꯅ ꯌꯦꯡꯗꯕꯤ ꯂꯧꯔꯛꯑꯅꯤ, ꯑꯗꯨ ꯂꯣꯏꯔꯦ꯫ ꯑꯩꯅ ꯏꯌꯣ ꯍꯥꯏ ꯅꯠꯇ꯭ꯔꯣ? ꯑꯦꯅꯤ ꯑꯦꯅꯤꯃꯦꯜ, ꯑꯩꯈꯣꯏ ꯎꯍꯟꯕꯗꯤ ꯌꯥꯗꯦ꯫ ꯑꯄꯥꯝꯕꯅꯤꯀꯣ ꯏꯁꯦ? ꯑꯣꯀꯦ, ꯅꯪ ꯑꯗ ꯂꯧꯔꯣ, ꯌꯦꯡꯒꯅꯨ ꯅꯪꯁꯨ꯫ ꯑꯩꯁꯨ ꯌꯦꯡꯕ ꯌꯥꯗꯦ, ꯑꯩ ꯂꯧꯔꯗꯕꯅꯤꯀꯣ꯫ ꯁꯤꯁꯦ ꯈꯪꯕ꯭ꯔꯥ? ꯑꯣꯀꯦ꯫ ꯍꯧꯖꯤꯛꯇꯤ ꯃꯦꯖꯤꯛ ꯇꯧꯔꯣꯏꯕꯀꯣ, ꯀꯣꯟꯅ ꯀꯩꯅꯣꯒꯤ ꯑꯣꯏꯅ ꯌꯨꯇ꯭ꯌꯨꯕ ꯊꯥꯒꯠꯂꯛꯇꯣꯏꯅꯦꯕ꯫ ꯑꯗꯨꯗ ꯑꯣꯏꯅ ꯌꯦꯡꯉꯣ꯫ ꯌꯥꯏꯀꯣ? ꯑꯣꯀꯦ, thank you. ꯑꯗꯣ ꯈꯪꯕ ꯅꯠꯇ꯭ꯔꯣ ꯑꯩꯈꯣꯏ ꯀꯤꯡ ꯏꯂꯨꯁꯀꯤꯟꯗꯣ? ꯀꯤꯡ ꯏꯂꯨꯖꯅꯤꯁ꯫ ꯈꯪꯕ ꯅꯠꯇ꯭ꯔꯣ? ꯑꯗꯣ ꯇꯧꯔꯒ ꯑꯦꯅꯤ ꯔꯦꯗ, ꯒ꯭ꯔꯤꯟ, ꯕ꯭ꯂꯨ, ꯌꯦꯂꯣ, ꯑꯣꯔꯦꯟꯖ꯫ ꯌꯥꯏꯀꯣ? ꯑꯦꯅꯤ ꯅꯪ ꯑꯄꯥꯝꯕ ꯀꯂꯔ ꯑꯃ ꯈꯟꯗꯣꯏꯅꯦꯕꯀꯣ꯫ ꯋꯥꯈꯜꯗ ꯍꯥꯟꯅ ꯈꯟꯗꯣꯏꯅꯦꯕꯀꯣ꯫ ꯋꯥꯈꯜꯗ ꯈꯜꯂꯀꯥꯟꯗ ꯏꯗꯣꯏꯅꯦꯕ ꯅꯪ ꯁꯤꯗ ꯃꯈꯥꯗ꯫ ꯏꯗꯣꯏꯅꯤꯀꯣ? ꯁꯤꯗ ꯁꯥ ꯃꯃꯤꯡ ꯑꯃ ꯏꯀꯣ, ꯍꯥꯏꯗꯤ ꯍꯥꯏꯗꯣꯛꯀꯅꯨ, ꯏꯀꯣ꯫ ꯑꯗꯨꯏ ꯃꯈꯥꯗꯅꯦ, ꯅꯪꯅ ꯈꯜꯂꯤꯕ ꯍꯧꯖꯤꯛꯀꯤ ꯀꯩꯅꯣꯗꯣ ꯏꯗꯣꯏꯅꯦꯕ, ꯀꯂꯔꯗꯣ꯫ ꯌꯥꯏꯀꯣ? ꯀꯂꯔ ꯏꯔꯣ꯫ ꯑꯩ ꯎꯍꯟꯕ ꯌꯥꯗꯦ ꯁꯤꯗ꯫ ꯇꯨꯃꯤꯟꯅ꯫ ꯃꯈꯥꯗ꯫ ꯃꯈꯥ ꯑꯣꯏꯗ꯫ ꯈꯨꯠꯇꯤ ꯎꯠꯂꯛꯀꯅꯨꯀꯣ꯫ ꯎꯠꯂꯛꯄ ꯌꯥꯗꯦꯀꯣ꯫ ꯑꯗꯨ ꯅꯪ ꯁꯦꯠꯇꯠꯂꯣ ꯆꯦꯗꯣ, ꯑꯗꯨꯒ ꯊꯨꯞꯆꯜꯂꯣꯕ 1/4꯫ ꯁꯦꯠꯇꯠꯂꯣ꯫ ꯑꯗꯨꯒ ꯑꯩꯈꯣꯏ ꯎꯠꯂꯛꯑꯅꯨ꯫ ꯗꯔꯁꯟꯁꯨ ꯎꯠꯂꯛꯑꯅꯨ꯫ ꯑꯗꯨꯒ ꯅꯪ ꯊꯨꯞꯆꯜꯂꯣ꯫ ꯑꯅꯤ ꯊꯣꯛ ꯊꯨꯞꯆꯜꯂꯣ꯫ ꯃꯌꯥꯏꯗ ꯑꯃꯨꯛꯀ, ꯃꯌꯥꯏꯗ ꯑꯃꯨꯛꯀ ꯊꯨꯞꯆꯜꯂꯣ꯫ ꯃꯌꯥꯏꯗ ꯑꯃꯨꯛꯀ, ꯃꯌꯥꯏꯗ ꯑꯃꯨꯛꯀ ꯊꯨꯞꯆꯜꯂꯣ꯫ ꯑꯩ ꯌꯦꯡꯒꯦ꯫ ꯊꯨꯞꯆꯜꯂꯕ? ꯌꯥꯔꯦ, ꯅꯪ ꯂꯧꯔꯣ, ꯑꯗꯨꯒ ꯑꯩꯈꯣꯏ ꯄꯨꯕ ꯁꯥꯔꯦ꯫ ꯌꯥꯏꯀꯣ, ꯁꯤꯁꯦ꯫ ꯅꯪ ꯍꯧꯖꯤꯛꯀꯤ ꯁꯤꯒꯤ ꯃꯈꯥꯗ ꯚꯤꯗꯤꯑꯣꯗꯨꯗꯤꯀꯣ, ꯀꯤꯡ ꯏꯂꯨꯖꯟ ꯀꯩꯅꯣ, ꯌꯨꯇ꯭ꯌꯨꯕ ꯆꯦꯅꯦꯜꯗꯣ, ꯑꯗ ꯌꯦꯡꯉꯣ, ꯑꯗꯨꯗ ꯂꯥꯏꯚ ꯊꯥꯔꯛꯀꯅꯦꯕꯀꯣ꯫ ꯑꯗ ꯃꯦꯖꯤꯛ ꯎꯠꯂꯛꯑꯅꯤ꯫ ꯅꯪꯅ ꯏꯈꯤꯕ ꯍꯧꯖꯤꯛꯀꯤ ꯀꯂꯔ ꯅꯤꯡꯁꯤꯡꯂꯨꯀꯣ꯫ ꯑꯗꯨꯒꯤ ꯃꯤ ꯑꯃꯅ ꯍꯣꯃꯥꯏ ꯁꯣꯏ ꯈꯜꯂꯅꯤ, ꯑꯗꯨ ꯈꯪꯉꯅꯤ꯫ ꯅꯪ ꯍꯣꯃꯥꯏ ꯌꯨꯇ꯭ꯌꯨꯕ ꯆꯦꯅꯦꯜ ꯂꯥꯏꯚꯇꯨ ꯌꯦꯡꯉꯀꯥꯟꯗ ꯒ꯭ꯌꯥꯟ ꯇꯥꯔꯅꯤꯕ꯫ ꯌꯦꯡꯉꯣꯀꯣ ꯑꯗꯨꯗ꯫ ꯈꯪꯉꯅꯤꯀꯣ? ꯆꯠꯂꯣ꯫ ꯍꯧꯖꯤꯛ ꯑꯩꯈꯣꯏ ꯂꯣꯏꯔꯦ, ꯃꯤ ꯑꯅꯤ ꯈꯜꯂꯦ, ꯑꯗꯨꯒ ꯑꯃꯅ ꯁꯥ ꯑꯃ ꯏꯔꯦ, ꯑꯃꯅ ꯀꯂꯔ ꯑꯃ ꯏꯔꯦ, ꯑꯗꯨꯒ ꯁꯤꯗ ꯊꯨꯞꯆꯜꯂꯦ꯫ ꯑꯩꯈꯣꯏ ꯀꯩꯅꯣ ꯈꯪꯗ꯭ꯔꯦ꯫ ꯑꯗꯨꯗꯤ ꯑꯩꯈꯣꯏ ꯍꯧꯖꯤꯛ ꯉꯁꯥꯏꯒꯤ ꯄ꯭ꯔꯤꯗꯤꯛꯁꯟ ꯕꯣꯛꯁꯇꯣ ꯍꯥꯞꯆꯜꯂꯨꯔꯁꯤ꯫ ꯑꯩꯈꯣꯏ ꯌꯨꯝ ꯆꯠꯂꯁꯤ꯫ ꯋꯥꯟ, ꯇꯨ, ꯊ꯭ꯔꯤ꯫ ꯑꯩꯈꯣꯏ ꯁꯤꯗ ꯂꯩꯔꯦ꯫ ꯑꯗꯨꯗꯤ ꯁꯤꯁꯦ ꯍꯥꯞꯆꯟꯕꯗꯣ, ꯑꯗꯨꯒꯤ ꯄ꯭ꯔꯣꯁꯦꯁꯇꯣ ꯇꯞꯅ ꯎꯠꯂꯛꯑꯒꯦ꯫ ꯍꯥꯞꯆꯜꯂꯁꯤ꯫ ꯑꯗꯨꯗꯤ ꯚꯥꯏ, ꯅꯪꯒꯤꯁꯦ? ꯍꯥꯞꯆꯜꯂꯣ꯫ ꯚꯥꯏ, ꯅꯪꯒꯤꯁꯦ? ꯃꯊꯪꯗꯗꯤ ꯌꯣꯠꯀꯤ ꯕꯣꯛꯁ ꯑꯣꯏꯅ ꯇꯧꯁꯦ꯫ ꯃꯊꯪꯗꯗꯤ ꯌꯣꯠꯀꯤ ꯌꯥꯏ꯫ ꯃꯊꯪꯗ ꯑꯃꯨꯛꯀ ꯇꯧꯔꯛꯀꯅꯤ꯫ ꯍꯥꯞꯆꯜꯂꯁꯤ꯫ ꯑꯗꯣ ꯌꯣꯠꯀꯤ ꯇꯧꯁꯦ, ꯑꯗꯨꯒ ꯁꯣ ꯄꯨꯅꯥ ꯄꯥꯝꯕꯤꯗꯣ꯫ ꯍꯣꯏ꯫ ꯑꯗꯨꯒ ꯁꯣꯗꯣ ꯅꯪ ꯂꯤꯛꯇ ꯇꯧꯔꯣ꯫ ꯁꯥꯕꯥꯁ! ꯍꯥꯞꯆꯜꯂꯒꯦꯀꯣ꯫ ꯌꯥꯎꯔꯦ꯫ ꯎꯗ꯭ꯔꯦ꯫ ꯎꯗ꯭ꯔꯦꯅꯦꯀꯣ꯫ ꯃꯨꯊꯠꯀꯦ꯫ ꯎꯔꯦꯀꯣ? ꯎꯔꯦ꯫ ꯎꯔꯦ, ꯃꯅꯨꯡ ꯂꯩꯔꯦ꯫ ꯑꯣꯀꯦ꯫ ꯑꯗꯨꯗꯤ ꯁꯤ ꯈꯨꯝꯖꯤꯜꯂꯦ꯫ ꯈꯨꯝꯖꯤꯜꯂꯦ꯫ ꯑꯗꯨꯒ ꯁꯤ ꯂꯪꯁꯤꯗꯤ ꯑꯩꯅ ꯁꯨꯝ ꯁꯄꯣꯁ ꯌꯥꯟꯕ ꯈꯣꯠꯄ ꯇꯧꯔ ꯅꯨꯡꯉꯥꯏꯅꯕ ꯇꯧꯅꯤ꯫ I wanna see the light. ꯃꯈꯣꯟ ꯐꯖꯩ꯫ See the light. Okay. I got gift for Christmas from Ranson. ꯑꯗꯨꯗꯤ ꯑꯩꯈꯣꯏ ꯂꯩꯔꯦ ꯃꯌꯥꯝ, ꯕꯣꯛꯁꯁꯦ ꯁꯤꯗ ꯍꯥꯞꯆꯜꯂꯦ, ꯌꯦꯠꯁꯜꯂꯦ꯫ ꯃꯤꯅ ꯄ꯭ꯔꯤꯗꯤꯛꯁꯟ ꯇꯧꯔꯦ, ꯑꯗꯣ ꯀꯩꯅꯣ ꯑꯩꯈꯣꯏ ꯈꯪꯗ꯭ꯔꯦ, ꯑꯩꯁꯨ ꯈꯪꯗ꯭ꯔꯦ, ꯗꯔꯁꯟꯁꯨ ꯈꯪꯗ꯭ꯔꯦ꯫ ꯑꯗꯨꯗꯤ ꯑꯩ ꯃꯆꯦꯠ ꯑꯃ ꯎꯍꯧꯋꯦ꯫ ꯅꯪ ꯃꯆꯦꯠ ꯑꯃ ꯎꯍꯧꯋꯦ? ꯍꯥꯏꯗꯣꯛꯑꯅꯨ ꯌꯥꯔꯦ, ꯅꯪ ꯎꯍꯧꯕꯗꯣ꯫ ꯑꯗꯣ ꯃꯥ ꯎꯍꯧꯕꯁꯦ ꯑꯣꯏꯔꯝꯕꯁꯨ ꯌꯥꯔꯝꯗꯕꯁꯨ ꯌꯥꯏ, ꯑꯗꯨꯗꯤ ꯈꯪꯗ꯭ꯔꯦ꯫ ꯑꯗꯨꯒ ꯅꯨꯃꯤꯠꯇꯨꯗ ꯂꯥꯏꯚ ꯇꯧꯔꯅꯤ, ꯑꯗꯨꯒ ꯂꯥꯏꯚꯇ ꯅꯣꯏꯅ ꯍꯥꯏꯔꯛꯄ ꯀꯃꯦꯟꯇ, ꯑꯍꯥꯟꯕ ꯀꯃꯦꯟꯇꯣ ꯂꯧꯗꯣꯏꯅꯤ꯫ ꯑꯗꯨꯗ ꯇꯥꯕ, ꯑꯗꯣ ꯑꯗꯨ ꯁꯤ ꯃꯅꯨꯡꯁꯤ ꯌꯥꯎꯔꯤꯁꯤ ꯑꯣꯏꯔꯝꯗꯣꯏꯅꯦ, ꯃꯥꯟꯅꯔꯝꯗꯣꯏꯅꯦꯕ꯫ ꯁꯤꯅꯤ ꯄ꯭ꯔꯤꯗꯤꯛꯁꯟ ꯍꯥꯏꯁꯦ ꯅꯠꯇ꯭ꯔꯥ? ꯑꯩꯈꯣꯏꯅ ꯁꯦꯝꯕ ꯄ꯭ꯔꯤꯗꯤꯛꯁꯟ ꯅꯠꯇꯦ꯫ ꯂꯥꯏꯚꯇ ꯌꯦꯡꯅꯕꯗꯤ ꯂꯩꯔꯣ꯫ ꯑꯗꯨꯗꯤ ꯂꯥꯏꯚꯁꯦ ꯉꯟꯅꯗꯤ ꯇꯧꯔꯣꯏꯀꯣ꯫ ꯄꯨꯡ ꯉꯟꯕ ꯍꯥꯏꯁꯦ ꯄꯨꯡ 5-6 ꯁ꯭ꯋꯥꯏꯗ ꯇꯧꯔꯛꯄ ꯌꯥꯏ꯫ ꯑꯗꯨꯗꯤ ꯌꯦꯡꯉꯁꯦ꯫ ꯁꯤꯗ ꯅꯠꯇ꯭ꯔꯣ? ꯍꯣꯏ, ꯁꯤꯗ ꯑꯗꯨꯝ ꯇꯧꯔꯛꯀꯦ꯫ ꯀꯩ ꯅꯨꯃꯤꯠꯇ? ꯑꯗꯨ ꯍꯥꯏꯗꯣꯛꯑꯔꯣꯏꯁꯦꯕ꯫ ꯑꯗꯨꯗꯤ ꯉꯁꯤꯒꯤꯗꯤ ꯑꯩꯈꯣꯏꯒꯤ ꯄ꯭ꯔꯤꯗꯤꯛꯁꯟꯁꯦ ꯁꯤꯜ ꯇꯧꯔꯕꯅꯤꯅ ꯂꯣꯏꯔꯦ ꯚꯤꯗꯤꯑꯣꯁꯦꯀꯣ꯫ ꯑꯗꯨ ꯃꯌꯥꯝ ꯉꯁꯤꯒꯤꯗꯤ ꯕꯥꯏ ꯕꯥꯏ ꯇꯧꯔꯁꯦ꯫ ꯑꯗꯣ ꯉꯛꯄꯒꯤ ꯑꯝꯇ ꯇꯧꯁꯟꯁꯤ ꯁꯤ ꯄꯥꯏꯔꯒ, ꯍꯥꯏꯗꯤ ꯊꯝꯅꯦꯜ ꯊꯝꯕ ꯅꯨꯡꯉꯥꯏꯅꯕ ꯚꯤꯗꯤꯑꯣꯗꯣ꯫ ꯊꯝꯅꯦꯜ ꯍꯥꯏꯅ ꯇꯧꯔꯦ꯫ ꯑꯣ ꯍꯣ ꯍꯣ, ꯑꯣꯀꯦ꯫ ꯋꯦꯠ꯫ ꯃꯨꯗꯤ ꯃꯨꯏꯌꯦ ꯑꯩꯁꯦ꯫ ꯀꯩꯅꯣꯅꯦ, ꯃꯨꯁꯜꯂꯦ ꯌꯥꯝꯅ꯫ ꯑꯗꯨ ꯉꯧꯊꯣꯛꯑ ꯂꯣꯏꯔꯦ ꯀꯩ꯫ ꯑꯣꯀꯦ꯫ ꯑꯗꯨꯗꯤ ꯑꯩ ꯃꯝꯃꯦ, ꯈꯔ ꯉꯥꯜꯍꯜꯂꯣ ꯀꯥꯏꯗꯨꯗ ꯃꯇꯦꯛ ꯑꯃ ꯍꯥꯞꯄꯣ꯫ ꯍꯣꯏ, ꯍꯥꯞꯀꯦ꯫